ꯐꯤꯖꯣꯜ ꯑꯃꯨꯛ ꯍꯣꯡꯗꯣꯛꯂꯒ ꯃꯥꯒꯤ ꯀꯥꯗ ꯆꯪꯗꯨꯅ ꯄꯣꯊꯥꯗꯨꯅ ꯂꯩꯔꯦ꯫ ꯊꯧꯗꯣꯛ ꯑꯁꯤꯒꯤ ꯃꯇꯨꯡꯗ ꯅꯤꯡꯊꯧ ꯃꯆꯥꯅꯨꯄꯤꯗꯨ ꯀꯟꯅ ꯅꯥꯁꯤꯟꯅꯗꯨꯅ ꯂꯩꯔꯦ꯫ ꯃꯗꯨꯗꯒꯤ ꯃꯅꯥꯏ ꯑꯃ ꯀꯧꯁꯤꯜꯂꯒ ꯑꯁꯨꯝꯅ ꯍꯥꯏꯔꯛꯏ, "ꯏꯅꯥꯏ, ꯅꯍꯥꯛ ꯆꯠꯂꯒ ꯏꯕꯨꯡꯉꯣꯗ ꯑꯁꯨꯝꯅ ꯇꯝꯂꯨ, ꯑꯩꯍꯥꯛ ꯀꯟꯅ ꯅꯥꯗꯨꯅ ꯂꯩꯔꯦ꯫ ꯅꯣꯡꯃꯇꯁꯨ ꯅꯤꯡꯊꯤ ꯅꯨꯡꯉꯥꯏꯅ ꯇꯧꯕꯤꯈꯤꯗꯕ ꯂꯥꯏꯕꯛ ꯊꯤꯕꯤ ꯑꯩꯁꯦ ꯏꯄꯥ ꯅꯤꯡꯊꯧꯒꯤ ꯃꯅꯥꯛꯇ ꯆꯠꯆꯈ꯭ꯔꯒꯦ꯫ ꯆꯠꯂꯝꯗꯥꯏꯁꯤꯗ ꯏꯕꯨꯡꯉꯣꯕꯨ ꯑꯃꯨꯛꯇꯪ ꯈꯨꯔꯨꯝꯖꯅꯤꯡꯉꯤ ꯍꯥꯏꯖꯔꯛꯏ ꯍꯥꯏꯅ ꯅꯪꯅ ꯈꯔ ꯇꯝꯃꯨ." ꯃꯅꯥꯏ ꯑꯗꯨꯅ ꯃꯕꯦꯝꯃꯒꯤ ꯋꯥꯁꯤ ꯅꯤꯡꯊꯧ ꯃꯆꯥꯗ ꯇꯝꯂꯕꯗ ꯅꯍꯥꯟ ꯃꯈꯩ ꯀꯔꯤꯁꯨ ꯈꯟꯕꯤꯗꯅ ꯂꯩꯔꯛꯂꯕ ꯅꯤꯡꯊꯧ ꯃꯆꯥꯗꯣ ꯚꯥꯞ ꯇꯥꯔꯛꯂꯤ꯫ ꯍꯜꯂꯛꯏ ꯑꯁꯨꯝꯅ, "ꯆꯨꯝꯃꯤꯅ, ꯑꯩꯅ ꯃꯤꯒꯤ ꯃꯆꯥꯗꯨꯕꯨ ꯅꯣꯡꯃꯇꯁꯨ ꯅꯤꯡꯊꯤꯕ ꯋꯥꯍꯩ ꯍꯥꯏꯕꯤꯈꯤꯗꯦ꯫ ꯍꯧꯖꯤꯛꯇꯤ ꯅꯥꯔꯦ, ꯃꯄꯥꯝꯗ ꯆꯠꯂꯒꯦ ꯍꯥꯏꯔꯕꯅꯤꯅ ꯑꯃꯨꯛꯇꯪꯗꯤ ꯌꯦꯡꯕꯤꯔꯨꯐꯝ ꯊꯣꯛꯏ." ꯑꯁꯤ ꯈꯟꯗꯨꯅ